ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯅꯣꯛꯅꯤꯡꯕ ꯋꯥꯍꯪ ꯄꯥꯎꯈꯨꯝ꯫ ꯋꯥꯔꯤꯁꯤ ꯍꯧꯖꯔꯛꯂꯒꯦ꯫ ꯊꯥꯏꯅ ꯃꯃꯥꯡꯉꯩꯗ ꯂꯩꯕꯥꯛ ꯑꯃꯗ ꯁꯥ ꯎꯆꯦꯛ ꯇꯤꯟ ꯀꯥꯡꯒꯤ ꯃꯔꯣꯜ ꯈꯪꯕ ꯅꯤꯡꯊꯧ ꯑꯃ ꯂꯩꯔꯝꯃꯤ꯫ ꯃꯍꯥꯛꯅ ꯁꯥ ꯎꯆꯦꯛ ꯇꯤꯟ ꯀꯥꯡꯒꯤ ꯃꯔꯣꯜ ꯈꯪꯂꯤꯕꯁꯤ ꯍꯦꯂꯣꯏ ꯑꯃꯅ ꯕꯣꯔ ꯄꯤꯕꯤꯔꯝꯕꯗꯒꯤꯅꯤ꯫ ꯑꯗꯨꯕꯨ ꯍꯦꯂꯣꯏꯒꯤ ꯕꯣꯔ ꯑꯁꯤꯅ ꯃꯉꯣꯟꯗꯗꯤ ꯑꯆꯧꯕ ꯈꯨꯗꯣꯡꯊꯤꯕ ꯑꯃꯗꯤ ꯑꯣꯏꯔꯝꯃꯤ꯫ ꯀꯔꯤꯒꯨꯝꯕ ꯃꯍꯥꯛꯅ ꯈꯪꯂꯤꯕ ꯃꯍꯩ ꯑꯁꯤ ꯑꯇꯣꯞꯄ ꯃꯤꯗ ꯍꯥꯏꯗꯣꯛꯂꯕꯗꯤ ꯃꯍꯥꯛ ꯅꯨꯡ ꯑꯣꯟꯒꯗꯧꯔꯤꯕꯅꯤ꯫ ꯃꯍꯥꯛꯅ ꯃꯍꯥꯛꯀꯤ ꯃꯍꯩ ꯑꯁꯤ ꯀꯔꯝꯅ ꯂꯣꯠꯂꯒ ꯊꯝꯕꯒꯦ ꯍꯥꯏꯕꯗꯨ ꯋꯥꯔꯤꯁꯤ ꯇꯥꯔꯒ ꯈꯪꯃꯤꯟꯅꯁꯤ꯫ ꯅꯤꯡꯊꯧꯗꯨ ꯃꯇꯝꯒꯤ ꯃꯇꯨꯡ ꯏꯟꯅ ꯃꯍꯥꯔꯥꯅꯤ ꯑꯃ ꯊꯤꯔꯝꯃꯤ꯫ ꯃꯍꯥꯛ ꯃꯍꯥꯔꯥꯅꯤꯒ ꯅꯨꯡꯉꯥꯏꯅ ꯂꯩꯔꯝꯃꯤ꯫ ꯂꯩꯕꯥꯛꯇꯨꯒꯤ ꯆꯠꯅꯕꯤꯗ ꯅꯤꯡꯊꯧꯅ ꯆꯥꯛ ꯆꯥꯔꯝꯗꯥꯏꯗ ꯐꯖꯅ ꯂꯩꯈꯣꯝꯅ ꯇꯩꯊꯣꯛꯂꯕ ꯂꯩꯃꯥꯏꯗ ꯆꯥꯛ ꯆꯥꯔꯝꯃꯤ꯫ ꯃꯗꯨꯒꯤ ꯃꯇꯨꯡꯗ ꯆꯥꯛꯇꯨ ꯃꯐꯝꯗꯨꯗ ꯅꯤꯡꯊꯤꯅ ꯆꯥꯔꯝꯃꯤ꯫ ꯅꯣꯡꯃꯗꯤ ꯅꯤꯡꯊꯧꯗꯨꯅ ꯐꯖꯅ ꯇꯩꯊꯣꯛꯂꯕ ꯂꯩꯃꯥꯏꯗꯨꯗ ꯆꯥꯛ ꯆꯥꯔꯝꯃꯤ꯫ ꯃꯍꯥꯛꯀꯤ ꯅꯨꯄꯤ ꯃꯍꯥꯔꯥꯅꯤꯗꯨꯅ ꯃꯍꯥꯛꯀꯤ ꯃꯅꯥꯛꯇ ꯑꯋꯥꯠ ꯑꯄꯥ ꯍꯪꯗꯨꯅ ꯂꯩꯔꯝꯃꯤ꯫ ꯅꯤꯡꯊꯧꯗꯨꯅ ꯆꯥꯛ ꯆꯥꯕꯗ ꯆꯥꯛ ꯃꯔꯨ ꯈꯔ ꯂꯩꯃꯥꯏꯗ ꯇꯥꯈꯤꯔꯝꯃꯤ꯫ ꯃꯍꯥꯛꯀꯤ ꯆꯥꯛꯇꯨꯅ ꯂꯩꯃꯥꯏꯗ ꯇꯥꯕꯗꯨ ꯎꯕꯗꯒꯤ ꯀꯛꯆꯦꯡ ꯈꯔꯅ ꯆꯥꯛꯇꯨꯒꯤ ꯃꯅꯥꯛꯇ ꯂꯥꯛꯂꯝꯃꯤ꯫ ꯑꯄꯤꯛꯄ ꯀꯛꯆꯦꯡ ꯑꯃꯅ ꯆꯥꯛ ꯃꯔꯨ ꯑꯃ ꯄꯨꯔꯒ ꯃꯥꯒꯤ ꯃꯀꯣꯟ ꯇꯝꯅ ꯆꯠꯂꯝꯃꯤ꯫ ꯀꯛꯆꯦꯡꯗꯨꯅ ꯅꯤꯡꯊꯧꯅ ꯆꯥꯔꯤꯕ ꯃꯐꯝꯗꯨꯗꯒꯤ ꯈꯔ ꯍꯦꯟꯗꯣꯔꯛꯄꯒ ꯑꯇꯣꯞꯄ ꯀꯛꯆꯦꯡ ꯃꯃꯥꯟꯅꯕ ꯑꯃ ꯊꯦꯡꯅꯔꯝꯃꯤ꯫ ꯅꯤꯡꯊꯧꯗꯨꯅ ꯀꯛꯆꯦꯡ ꯑꯅꯤꯅ ꯋꯥꯔꯤ ꯁꯥꯕꯗꯨ ꯇꯥꯔꯝꯃꯤ꯫ ꯀꯛꯆꯦꯡ ꯃꯃꯥꯟꯅꯕꯗꯨꯅ ꯆꯥꯛ ꯃꯔꯨ ꯄꯨꯗꯨꯅ ꯂꯥꯛꯂꯤꯕ ꯀꯛꯆꯦꯡ ꯑꯗꯨꯗ ꯍꯥꯏꯔꯝꯃꯤ, "ꯑꯣ ꯃꯔꯨꯞ, ꯅꯍꯥꯛꯅ ꯄꯨꯔꯛꯂꯤꯕ ꯆꯥꯛ ꯃꯔꯨꯗꯨ ꯑꯩꯉꯣꯟꯗ ꯄꯤꯌꯨ꯫ ꯅꯪꯒꯤ ꯆꯥꯛ ꯃꯔꯨ ꯑꯃ ꯅꯤꯡꯊꯧꯒꯤ ꯃꯅꯥꯛꯇꯒꯤ ꯑꯃꯨꯛ ꯂꯧꯔꯨꯁꯣ꯫ ꯑꯩꯒꯤ ꯈꯣꯡꯁꯤꯗꯤ ꯑꯃꯣꯠ ꯑꯀꯥꯏ ꯃꯔꯛꯇ ꯆꯠꯄꯒꯤ ꯃꯣꯠꯂꯦ꯫ ꯑꯩꯅ ꯅꯤꯡꯊꯧꯒꯤ ꯃꯅꯥꯛꯇ ꯆꯠꯂꯕꯗꯤ ꯃꯍꯥꯛꯀꯤ ꯁꯦꯡꯂꯕ ꯃꯐꯝ ꯑꯁꯤ ꯑꯩꯅ ꯃꯥꯡꯊꯣꯛꯄ ꯊꯣꯛꯂꯒꯅꯤ꯫ ꯃꯗꯨꯗꯤ ꯇꯧꯕ ꯉꯝꯂꯣꯏ, ꯄꯥꯞ ꯄꯨꯒꯅꯤ꯫" ꯆꯥꯛ ꯃꯔꯨ ꯄꯨꯗꯨꯅ ꯂꯥꯛꯂꯤꯕ ꯀꯛꯆꯦꯡ ꯑꯗꯨꯅ ꯈꯨꯝꯂꯛꯂꯝꯃꯤ, "ꯃꯔꯨꯞ, ꯅꯍꯥꯛꯅ ꯆꯥꯛ ꯃꯔꯨ ꯄꯥꯝꯂꯕꯗꯤ ꯅꯤꯡꯊꯧꯒꯤ ꯃꯅꯥꯛꯇꯒꯤ ꯂꯧꯔꯨꯆꯣ꯫ ꯅꯪꯒꯤ ꯈꯣꯡ ꯃꯣꯠꯄꯗꯨ ꯀꯅꯥꯅꯁꯨ ꯎꯒꯗꯕ ꯅꯠꯇꯦ꯫ ꯑꯗꯨꯒꯤꯁꯨ ꯃꯊꯛꯇ ꯅꯤꯡꯊꯧꯒꯤ ꯃꯅꯥꯛꯇ ꯂꯩꯍꯧꯔꯤꯕ ꯆꯥꯛ ꯑꯗꯨ ꯑꯩꯅ ꯂꯣꯏꯅ ꯄꯨꯔꯛꯄ ꯉꯝꯒꯗꯕꯁꯨ ꯅꯠꯇꯦ꯫" ꯃꯈꯣꯏ ꯑꯅꯤꯅ ꯋꯥꯔꯤ ꯁꯥꯕꯗꯨ ꯇꯥꯕꯗꯒꯤ ꯅꯤꯡꯊꯧꯗꯨ ꯅꯣꯛꯊꯣꯔꯛꯂꯝꯃꯤ꯫ ꯃꯍꯥꯔꯥꯅꯤꯗꯨ ꯅꯤꯡꯊꯧꯒꯤ ꯃꯇꯧꯗꯨꯗ ꯉꯛꯂꯗꯨꯅ ꯀꯣꯏꯌꯦꯡ ꯌꯦꯡꯂꯝꯃꯤ꯫ ꯃꯍꯥꯛꯀꯤ ꯃꯑꯣꯡ ꯃꯇꯧꯗꯨꯗ ꯅꯣꯛꯅꯤꯡꯒꯗꯕ ꯑꯃꯠꯇꯁꯨ ꯌꯥꯎꯗꯦ꯫ ꯃꯔꯝ ꯑꯗꯨꯅ ꯃꯍꯥꯛꯅ ꯅꯤꯡꯊꯧꯗ ꯍꯥꯏꯔꯛꯂꯝꯃꯤ, "ꯏꯅꯤꯡꯊꯧ, ꯀꯔꯤꯒꯤ ꯅꯣꯛꯂꯤꯕꯅꯣ?" ꯅꯤꯡꯊꯧꯗꯨꯅ ꯍꯥꯏꯔꯛꯂꯝꯃꯤ, "ꯑꯩꯕꯨ ꯅꯣꯛꯈꯤꯕ꯭ꯔꯥꯅꯦ?" ꯃꯍꯥꯔꯥꯅꯤꯗꯨꯅ ꯑꯃꯨꯛ ꯍꯥꯏꯔꯛꯂꯝꯃꯤ, "ꯍꯣꯏ, ꯏꯅꯤꯡꯊꯧ ꯅꯣꯛꯈꯤ꯫ ꯏꯅꯤꯡꯊꯧꯅ ꯑꯩꯉꯣꯟꯗ ꯅꯣꯛꯅꯤꯡꯕ ꯂꯩꯔꯕꯁꯨ ꯑꯩꯉꯣꯟꯗ ꯍꯥꯟꯅ ꯍꯥꯏꯕꯤꯌꯨ꯫ ꯑꯩꯒꯤ ꯀꯔꯤ ꯑꯁꯣꯏꯕ ꯂꯩꯗꯨꯅ ꯅꯣꯛꯁꯤꯟꯕꯤꯔꯤꯕꯅꯣ?" ꯅꯤꯡꯊꯧꯗꯨꯅ ꯍꯥꯏꯔꯛꯂꯝꯃꯤ, "ꯑꯩꯗꯤ ꯀꯔꯤꯒꯤꯁꯨ ꯅꯣꯛꯈꯤꯗꯦꯅ?" ꯃꯍꯥꯔꯥꯅꯤꯗꯨꯅ ꯑꯃꯨꯛ ꯍꯥꯏꯔꯛꯂꯝꯃꯤ, "ꯏꯅꯤꯡꯊꯧ ꯅꯣꯛꯇꯤ ꯅꯣꯛꯈꯤ꯫ ꯑꯩ ꯃꯔꯝꯗꯨ ꯈꯪꯕ ꯄꯥꯝꯃꯤ꯫" ꯅꯤꯡꯊꯧꯗꯨꯅ ꯑꯃꯨꯛ ꯍꯥꯏꯔꯛꯂꯝꯃꯤ, "ꯐꯔꯦ, ꯐꯔꯦ, ꯑꯩ ꯅꯣꯛꯄꯕꯨꯗꯤ ꯅꯣꯛꯈꯤ, ꯑꯗꯨꯕꯨ ꯃꯔꯝꯗꯨꯗꯤ ꯍꯥꯏꯗꯣꯛꯄ ꯌꯥꯗꯦ, ꯍꯥꯏꯗꯣꯛꯄ ꯀꯤꯖꯩ꯫" ꯃꯍꯥꯔꯥꯅꯤꯗꯨꯅ ꯑꯃꯨꯛ ꯍꯥꯏꯔꯛꯂꯝꯃꯤ, "ꯑꯩꯉꯣꯟꯗ ꯃꯔꯝꯗꯨ ꯍꯥꯏꯕꯤꯌꯨ, ꯏꯅꯤꯡꯊꯧ꯫ ꯏꯅꯤꯡꯊꯧꯅ ꯀꯔꯤꯁꯨ ꯃꯔꯝ ꯂꯩꯇꯅ ꯅꯣꯛꯄ ꯍꯧꯅꯗꯦ, ꯅꯠꯇ꯭ꯔꯕꯗꯤ ꯏꯅꯤꯡꯊꯧꯁꯤ ꯑꯁꯣꯏꯕ ꯑꯃ ꯂꯩꯔꯦ꯫ ꯏꯅꯤꯡꯊꯧ, ꯅꯍꯥꯛ ꯀꯔꯤ ꯇꯧꯔꯕꯒꯦ ꯍꯥꯏꯕꯤꯌꯨ꯫" ꯅꯤꯡꯊꯧꯗꯨꯅ ꯃꯔꯝꯗꯨ ꯍꯥꯏꯗꯣꯛꯄ ꯀꯤꯔꯝꯃꯤ, ꯑꯗꯨꯕꯨ ꯃꯍꯥꯔꯥꯅꯤꯗꯨꯅꯗꯤ ꯍꯥꯏꯗꯣꯛꯅꯕ ꯀꯟꯅ ꯇꯛꯁꯤꯜꯂꯝꯃꯤ꯫ ꯅꯤꯡꯊꯧꯗꯨꯅ ꯃꯔꯝꯗꯨ ꯍꯥꯏꯗꯣꯛꯎ ꯌꯥꯗꯕꯗꯒꯤ ꯃꯈꯣꯏ ꯑꯅꯤ ꯅꯨꯃꯤꯠ ꯀꯌꯥꯅꯤ ꯈꯠꯅꯔꯝꯃꯤ꯫ ꯃꯍꯥꯔꯥꯅꯤꯗꯨꯅ ꯅꯤꯡꯊꯧꯗꯨ ꯄꯣꯊꯥꯐꯝ ꯈꯪꯍꯜꯂꯝꯗꯦ꯫ ꯅꯤꯡꯊꯧꯗꯨ ꯃꯍꯥꯔꯥꯅꯤꯗꯨꯅ ꯒ꯭ꯔꯤ ꯒ꯭ꯔꯤ ꯇꯛꯄꯗꯨꯗ ꯃꯔꯝꯗꯨ ꯍꯥꯏꯗꯣꯛꯇꯨꯅ ꯀꯔꯤ ꯐꯜ ꯂꯥꯛꯄꯒꯦ ꯍꯥꯏꯕꯗꯨ ꯌꯦꯡꯕ ꯌꯥꯔꯝꯃꯕꯅꯤ꯫ ꯑꯗꯨꯕꯨ ꯅꯤꯡꯊꯧꯗꯨꯅ ꯈꯜꯂꯝꯃꯤ, "ꯀꯔꯤꯒꯨꯝꯕ ꯑꯩꯅ ꯅꯨꯡ ꯑꯣꯜꯂꯕꯗꯤ ꯑꯩ ꯄꯣꯊꯥꯐꯝ ꯈꯪꯗꯕ ꯍꯥꯏꯕꯗꯨ ꯍꯦꯟꯅ ꯑꯣꯏꯒꯅꯤ꯫ ꯂꯝꯕꯤ ꯁꯣꯔꯣꯛꯇ ꯃꯤ ꯑꯃꯗꯤ ꯁꯥ ꯁꯟꯅ ꯑꯩꯕꯨ ꯀꯥꯎ ꯀꯥꯎꯗꯨꯅ ꯆꯠꯀꯅꯤ꯫ ꯉꯥꯎꯁꯤꯟꯅꯕ ꯑꯉꯥꯡꯁꯤꯡꯅ ꯑꯩꯕꯨ ꯂꯪꯗꯨꯅ ꯁꯥꯟꯅꯒꯅꯤ꯫ ꯑꯩ ꯍꯦꯟꯅ ꯄꯣꯊꯥꯐꯝ ꯈꯪꯗꯕ ꯑꯋꯥꯕ ꯄꯨꯟꯁꯤ ꯑꯃ ꯑꯣꯏꯒꯅꯤ꯫ ꯀꯔꯤꯒꯨꯝꯕ ꯑꯩꯅ ꯅꯨꯡ ꯑꯣꯜꯂꯕꯗꯤ ꯑꯏꯪꯕ ꯇꯨꯔꯦꯜ ꯈꯣꯡꯅꯨꯡꯗ ꯂꯩꯒꯅꯤ꯫ ꯑꯩꯅ ꯅꯨꯡꯉꯥꯏꯒꯗꯕ ꯃꯐꯝ ꯑꯃꯗ ꯀꯅꯥꯅꯁꯨ ꯑꯀꯥꯏꯕ ꯑꯋꯥꯕ ꯄꯤꯗꯅ ꯇꯨꯔꯦꯜ ꯃꯅꯨꯡꯗ ꯂꯩꯒꯅꯤ꯫" ꯑꯁꯨꯝꯅ ꯈꯜꯂꯗꯨꯅ ꯅꯤꯡꯊꯧꯗꯨꯅ ꯃꯍꯥꯔꯥꯅꯤꯗꯨꯗ ꯍꯥꯏꯔꯛꯂꯝꯃꯤ, "ꯃꯍꯥꯔꯥꯅꯤ, ꯀꯔꯤꯒꯨꯝꯕ ꯅꯪꯅ ꯑꯩꯒ ꯄꯨꯟꯅ ꯇꯨꯔꯦꯟꯗ ꯆꯠꯃꯤꯟꯅꯔꯕꯗꯤ, ꯑꯩꯅ ꯅꯣꯛꯈꯤꯕꯒꯤ ꯃꯔꯝꯗꯨ ꯅꯪꯉꯣꯟꯗ ꯍꯥꯏꯗꯣꯛꯀꯅꯤ꯫" ꯃꯍꯥꯔꯥꯅꯤꯗꯨꯅꯗꯤ ꯅꯤꯡꯊꯧꯗꯨꯅ ꯍꯥꯏꯔꯤꯕꯗꯨ ꯐꯥꯒꯤꯅꯤ ꯈꯜꯂꯝꯃꯤ꯫ ꯃꯔꯝ ꯑꯗꯨꯅ ꯅꯤꯡꯊꯧꯅ ꯍꯥꯏꯔꯤꯕꯗꯨ ꯃꯍꯥꯛ ꯌꯥꯔꯝꯃꯤ꯫ ꯃꯈꯣꯏ ꯑꯅꯤ ꯁꯒꯣꯜ ꯇꯣꯡꯗꯨꯅ ꯀꯣꯅꯨꯡꯗꯒꯤ ꯊꯣꯔꯛꯂꯝꯃꯤ꯫ ꯃꯈꯣꯏꯅ ꯁꯨꯝ ꯂꯥꯛꯄꯗ ꯂꯝꯕꯤꯗ ꯃꯁꯥ ꯃꯔꯦꯡ ꯐꯟꯕ ꯎ ꯄꯥꯝꯕꯤ ꯑꯃꯒꯤ ꯃꯈꯥꯗ ꯒꯨꯍꯥ ꯑꯃ ꯂꯩꯔꯝꯕ ꯊꯦꯡꯅꯔꯝꯃꯤ꯫ ꯅꯤꯡꯊꯧꯗꯨꯅ ꯃꯍꯥꯔꯥꯅꯤꯗꯨꯗ ꯒꯨꯍꯥꯗꯨꯒꯤ ꯃꯅꯥꯛꯇ ꯆꯪꯗꯨꯅ ꯏꯁꯤꯡ ꯊꯛꯂꯒ ꯎꯒꯤ ꯃꯔꯨꯝꯗꯨꯗ ꯄꯣꯊꯥꯈꯤꯁꯤ ꯍꯥꯏꯔꯝꯃꯤ꯫ ꯃꯍꯥꯔꯥꯅꯤꯗꯨꯁꯨ ꯅꯤꯡꯊꯧꯅ ꯍꯥꯏꯔꯤꯕꯗꯨꯗ ꯌꯥꯔꯝꯃꯤ꯫ ꯃꯔꯝ ꯑꯗꯨꯅ ꯃꯈꯣꯏ ꯑꯅꯤ ꯁꯒꯣꯜꯗꯒꯤ ꯀꯨꯝꯊꯗꯨꯅ ꯒꯨꯍꯥꯗꯨꯒꯤ ꯃꯅꯥꯛꯇ ꯂꯩꯔꯤꯕ ꯎ ꯄꯥꯝꯕꯤ ꯑꯗꯨꯒꯤ ꯃꯈꯥꯗ ꯄꯣꯊꯥꯔꯝꯃꯤ꯫ ꯇꯥꯟꯖꯥꯗꯨꯗ ꯃꯐꯝ ꯑꯗꯨꯗ ꯍꯥꯃꯦꯡ ꯃꯇꯩ ꯃꯅꯥꯎ ꯑꯅꯤꯁꯨ ꯂꯥꯛꯂꯝꯃꯤ꯫ ꯍꯥꯃꯦꯡ ꯑꯃꯣꯝ ꯑꯗꯨꯅ ꯒꯨꯍꯥꯗꯨꯒꯤ ꯃꯅꯥꯛꯇ ꯆꯪꯂꯛꯂꯝꯃꯤ꯫ ꯃꯍꯥꯛꯅ ꯒꯨꯍꯥꯗꯨꯒꯤ ꯃꯊꯛꯇ ꯒꯨꯍꯥꯗꯨꯒꯤ ꯐꯛꯂꯥꯡꯗꯒꯤ ꯍꯧꯔꯛꯄ ꯐꯖꯔꯕ ꯑꯁꯪꯕ ꯅꯥꯄꯤ ꯃꯅꯥ ꯈꯔ ꯎꯔꯝꯃꯤ꯫ ꯍꯥꯃꯦꯡ ꯑꯃꯣꯝ ꯑꯗꯨꯅ ꯃꯍꯥꯛꯀꯤ ꯃꯄꯨꯔꯣꯏꯕ ꯍꯥꯃꯦꯡ ꯂꯥꯕ ꯑꯗꯨꯗ ꯍꯥꯏꯔꯝꯃꯤ, "ꯑꯣ ꯅꯨꯄꯥ, ꯁꯣꯝꯗ ꯑꯃꯨꯛꯇ ꯂꯥꯛꯑꯣ꯫ ꯁꯤꯗ ꯎꯕꯗ ꯇꯤꯟ ꯑꯣꯔꯣ ꯑꯣꯔꯣ ꯇꯥꯕ ꯅꯥꯄꯤ ꯐꯖꯕ ꯈꯔ ꯂꯩꯔꯦ꯫ ꯑꯩꯒꯤꯗꯃꯛꯇ ꯑꯃꯨꯛꯇ ꯊꯠꯄꯤꯔꯨ ꯂꯥꯛꯑꯣ꯫ ꯑꯩ ꯅꯥꯄꯤꯁꯤ ꯌꯥꯝꯅ ꯆꯥꯅꯤꯡꯂꯦ꯫" ꯍꯥꯃꯦꯡ ꯂꯥꯕꯗꯨ ꯃꯥꯒꯤ ꯅꯨꯄꯤꯒꯤ ꯃꯅꯥꯛꯇ ꯂꯥꯛꯂꯝꯃꯤ꯫ ꯃꯍꯥꯛꯅ ꯃꯍꯥꯛꯀꯤ ꯅꯨꯄꯤꯗꯨꯅ ꯍꯥꯏꯕ ꯅꯥꯄꯤꯗꯨꯗ ꯌꯦꯡꯂꯝꯃꯤ꯫ ꯑꯗꯨꯗꯒꯤ ꯈꯪꯍꯧꯗꯅ ꯃꯥꯒꯤ ꯅꯨꯄꯤꯗ ꯃꯃꯤꯠꯇꯨ ꯂꯪꯈꯠꯂꯒ ꯌꯦꯡꯂꯛꯂꯝꯃꯤ꯫ ꯃꯍꯥꯛꯅ ꯃꯍꯥꯛꯀꯤ ꯅꯨꯄꯤ ꯍꯥꯃꯦꯡꯗꯨꯗ ꯍꯥꯏꯔꯛꯂꯝꯃꯤ, "ꯅꯨꯄꯤ, ꯒꯨꯍꯥ ꯃꯊꯛꯀꯤ ꯅꯥꯄꯤꯁꯤꯅꯤꯁꯦ ꯅꯪꯅ ꯄꯥꯝꯂꯤꯕꯁꯦ꯫ ꯑꯩꯅ ꯅꯥꯄꯤꯁꯤ ꯀꯔꯝꯅ ꯂꯥꯝꯕ ꯐꯪꯒꯗꯧꯔꯤꯕꯅꯣ? ꯅꯪꯅ ꯃꯗꯨꯗꯤ ꯈꯟꯍꯧꯗ꯭ꯔꯕ ꯃꯥꯜꯂꯦ꯫ ꯑꯩꯅ ꯅꯥꯄꯤꯁꯤ ꯊꯠꯅꯕ ꯂꯥꯝꯂꯕꯗꯤ ꯑꯩ ꯒꯨꯍꯥ ꯃꯅꯨꯡꯁꯤꯗ ꯇꯥꯁꯤꯜꯂꯣꯏꯗ꯭ꯔꯥ? ꯑꯩ ꯏꯔꯥꯛꯅꯗꯨꯅ ꯁꯤꯔꯣꯏꯗ꯭ꯔꯥ?" ꯍꯥꯃꯦꯡ ꯑꯃꯣꯝꯗꯨꯅ ꯍꯥꯏꯔꯛꯂꯝꯃꯤ, "ꯑꯣ, ꯀꯔꯤꯒꯤ ꯒꯨꯍꯥ ꯃꯅꯨꯡꯁꯤꯗ ꯇꯥꯁꯤꯟꯒꯗꯧꯔꯤꯕꯅꯣ? ꯑꯃꯨꯛꯇꯪ ꯂꯥꯝꯗꯨꯅ ꯌꯦꯡꯉꯨ꯫ ꯑꯩꯒꯤꯗꯃꯛ ꯅꯥꯄꯤꯁꯤ ꯊꯠꯄꯤꯔꯛꯎ꯫" ꯍꯥꯃꯦꯡ ꯂꯥꯕꯗꯨꯅ ꯈꯨꯝꯂꯛꯂꯝꯃꯤ, "ꯅꯨꯄꯤ, ꯑꯩ ꯑꯄꯪꯕ ꯃꯤ ꯅꯠꯇꯦ꯫" ꯑꯗꯨꯕꯨ ꯍꯥꯃꯦꯡ ꯑꯃꯣꯝꯗꯨꯗꯤ ꯀꯞꯄ ꯍꯧꯔꯛꯂꯝꯃꯤ, ꯅꯤꯡꯉꯥꯏ ꯇꯧꯔꯛꯂꯝꯃꯤ꯫ ꯃꯗꯨꯗ ꯍꯥꯃꯦꯡ ꯂꯥꯕꯗꯨꯅ ꯍꯥꯏꯔꯛꯂꯝꯃꯤ, "ꯅꯨꯄꯤ, ꯌꯦꯡꯉꯨ, ꯄ꯭ꯔꯤꯊꯤꯕꯤꯁꯤ ꯑꯄꯪꯕ ꯃꯌꯥꯝꯅ ꯄꯤꯛ ꯊꯟꯕꯅꯤ, ꯑꯗꯨꯕꯨ ꯑꯩꯗꯤ ꯃꯈꯣꯏꯒꯤ ꯃꯅꯨꯡꯗ ꯆꯟꯗꯦ꯫ ꯁꯤꯗ ꯂꯩꯔꯤꯕ ꯑꯄꯪꯕ ꯅꯤꯡꯊꯧ ꯑꯁꯤ ꯌꯦꯡꯉꯨ, ꯃꯍꯥꯛꯅ ꯃꯍꯥꯛꯀꯤ ꯅꯨꯄꯤꯕꯨ ꯋꯥꯍꯪ ꯍꯪꯕ ꯂꯦꯞꯍꯟꯕ ꯉꯝꯗꯕꯗꯒꯤ ꯃꯍꯥꯛꯀꯤ ꯊꯋꯥꯏ ꯃꯥꯡꯅꯕ ꯁꯤꯟꯒꯗꯧꯔꯤꯕꯁꯦ꯫ ꯑꯗꯨꯕꯨ ꯑꯩꯗꯤ ꯅꯪꯒꯤ ꯑꯄꯪꯕꯗꯨ ꯂꯥꯌꯦꯡꯕꯤꯔꯒꯦ꯫ ꯑꯩ ꯆꯠꯂꯦ꯫" ꯃꯗꯨ ꯍꯥꯏꯔꯒ ꯃꯍꯥꯛꯅ ꯍꯥꯃꯦꯡ ꯑꯃꯣꯝꯗꯨꯗ ꯀꯟꯅ ꯀꯥꯎꯔꯝꯃꯤ꯫ ꯃꯤꯅꯤꯠ 2ꯒꯤ ꯃꯅꯨꯡꯗ ꯍꯥꯃꯦꯡ ꯑꯃꯣꯝꯗꯨ ꯑꯇꯣꯞꯄ ꯃꯐꯝ ꯑꯃꯗ ꯁꯖꯤꯛ ꯄꯤꯖꯔꯝꯃꯤ꯫ ꯍꯥꯃꯦꯡ ꯑꯃꯣꯝꯗꯨꯁꯨ ꯒꯨꯍꯥꯗꯨꯗ ꯍꯧꯔꯤꯕ ꯅꯥꯄꯤꯗꯨ ꯆꯥꯕ ꯐꯪꯂꯔꯣꯏ ꯈꯪꯂꯝꯃꯤ꯫ ꯃꯈꯣꯏ ꯑꯅꯤꯒꯤ ꯃꯇꯧꯗꯨ ꯎꯕꯗ ꯅꯤꯡꯊꯧꯗꯨ ꯌꯥꯝꯅ ꯀꯟꯅ ꯅꯣꯛꯊꯣꯔꯛꯂꯝꯃꯤ꯫ ꯃꯍꯥꯔꯥꯅꯤ ꯑꯗꯨꯗꯤ ꯌꯥꯝꯅ ꯉꯛꯅ ꯅꯤꯡꯊꯧꯗꯨꯗ ꯌꯦꯡꯂꯛꯂꯝꯃꯤ꯫ ꯅꯤꯡꯊꯧꯗꯨꯅ ꯃꯍꯥꯔꯥꯅꯤꯗꯨꯅ ꯐꯝꯂꯤꯕ ꯃꯅꯥꯛꯇꯨꯗ ꯆꯠꯂꯝꯃꯤ꯫ ꯃꯍꯥꯛꯅ ꯃꯍꯥꯔꯥꯅꯤꯗꯨꯗ ꯍꯥꯏꯔꯝꯃꯤ, "ꯃꯍꯥꯔꯥꯅꯤ, ꯍꯧꯖꯤꯛ ꯐꯥꯎꯕ ꯅꯍꯥꯛꯅ ꯑꯩꯅ ꯅꯣꯡꯃ ꯆꯥꯛ ꯆꯥꯔꯤꯉꯩꯗ ꯅꯣꯛꯈꯤꯕꯒꯤ ꯃꯔꯝꯗꯨ ꯈꯪꯅꯤꯡꯂꯤꯕ꯭ꯔꯥ?" ꯃꯍꯥꯔꯥꯅꯤꯗꯨꯅ ꯁꯥꯎꯅ ꯈꯨꯝꯂꯛꯂꯝꯃꯤ, "ꯍꯣꯏ, ꯅꯤꯡꯊꯧꯗꯨꯅ ꯁꯒꯣꯜ ꯊꯧꯕꯗ ꯁꯤꯖꯤꯟꯅꯕ ꯁꯒꯣꯜ ꯐꯨꯅꯕ ꯆꯩꯗꯨ ꯃꯍꯥꯛꯀꯤ ꯃꯈꯣꯡꯗ ꯄꯣꯞ ꯄꯣꯞ ꯊꯣꯝꯂꯒ ꯃꯍꯥꯔꯥꯅꯤꯗꯨꯗ ꯍꯥꯏꯔꯛꯂꯝꯃꯤ, 'ꯃꯍꯥꯔꯥꯅꯤ, ꯑꯩ ꯅꯉꯣꯟꯗ ꯑꯩꯅ ꯅꯣꯛꯈꯤꯕꯒꯤ ꯃꯔꯝꯗꯨ ꯍꯥꯏꯔꯣꯏ ꯍꯥꯏꯅ ꯂꯦꯞꯂꯦ꯫ ꯑꯗꯨꯒ ꯅꯪꯁꯨ ꯃꯗꯨꯒꯤ ꯃꯇꯥꯡꯗ ꯑꯃꯨꯛ ꯍꯟꯅ ꯋꯥꯍꯪ ꯍꯪꯂꯛꯂꯒꯅꯨ.'" ꯃꯍꯥꯔꯥꯅꯤꯗꯨꯅ ꯌꯥꯝꯅ ꯆꯃꯝꯅꯅ ꯍꯥꯏꯔꯛꯂꯝꯃꯤ, "ꯅꯍꯥꯛꯅ ꯍꯥꯏꯔꯤꯕꯗꯨꯕꯨ ꯀꯔꯤꯅꯣ?" ꯅꯤꯡꯊꯧꯗꯨꯅ ꯍꯥꯏꯔꯛꯂꯝꯃꯤ, "ꯑꯩꯅ ꯍꯧꯖꯤꯛ ꯍꯥꯃꯦꯡ ꯂꯥꯕꯗꯨꯅ ꯍꯥꯃꯦꯡ ꯑꯃꯣꯝꯗ ꯃꯍꯥꯛꯅ ꯍꯥꯏꯕ ꯏꯟꯗꯕꯒꯤ ꯀꯥꯎꯕꯗꯨ ꯎꯍꯧꯏ꯫ ꯃꯗꯨꯅ ꯅꯪꯒꯤ ꯋꯥꯍꯪꯒꯤ ꯄꯥꯎꯈꯨꯝ ꯑꯣꯏꯒꯅꯤ꯫" ꯃꯍꯥꯔꯥꯅꯤꯗꯨꯅ ꯍꯥꯏꯔꯛꯂꯝꯃꯤ, "ꯅꯍꯥꯛꯅ ꯍꯥꯏꯅꯤꯡꯂꯤꯕꯁꯤ ꯑꯩꯕꯨ ꯐꯨꯒꯅꯤ ꯍꯥꯏꯔꯤꯕ꯭ꯔꯥ?" ꯅꯤꯡꯊꯧꯗꯨꯅ ꯑꯃꯨꯛ ꯈꯨꯝꯂꯛꯂꯝꯃꯤ, "ꯃꯗꯨꯃꯛ ꯇꯧꯕꯁꯨ ꯑꯩ ꯅꯨꯡꯉꯥꯏꯇꯦ꯫ ꯑꯩꯅ ꯅꯉꯣꯟꯗ ꯑꯄꯪꯕ ꯋꯥꯍꯪꯗꯨ ꯃꯈꯥ ꯇꯥꯅ ꯍꯪꯗꯅ ꯌꯨꯝꯗ ꯍꯟꯅꯕ ꯍꯥꯏꯔꯤꯕꯁꯤꯅꯤ꯫ ꯑꯩꯅ ꯅꯪꯒꯤ ꯋꯥꯍꯪꯒꯤ ꯄꯥꯎꯈꯨꯝ ꯄꯤꯕ ꯉꯝꯂꯣꯏ ꯍꯥꯏꯔꯤꯕꯁꯤꯗ ꯅꯍꯥꯛ ꯌꯥꯎ꯫" ꯃꯗꯨꯒꯤ ꯃꯇꯨꯡꯗꯒꯤ ꯃꯍꯥꯔꯥꯅꯤꯗꯨ ꯃꯈꯥ ꯇꯥꯕ ꯋꯥꯍꯪ ꯍꯪꯈꯤꯗ꯭ꯔꯦ꯫ ꯇꯨꯃꯤꯟꯅ ꯅꯤꯡꯊꯧ ꯑꯃꯗꯤ ꯃꯍꯥꯔꯥꯅꯤꯗꯨ ꯀꯣꯅꯨꯡꯗ ꯍꯟꯈ꯭ꯔꯦ꯫ ꯃꯗꯨꯒꯤ ꯃꯇꯨꯡꯗꯒꯤꯗꯤ ꯃꯈꯣꯏ ꯑꯅꯤ ꯌꯥꯝꯅ ꯁꯤꯡꯅ ꯍꯔꯥꯎ ꯇꯌꯥꯝꯅ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯂꯨꯛꯅ ꯍꯥꯏꯖꯔꯤ꯫